ꯑꯍꯥꯟꯕꯃꯛꯇꯗ MM ꯅ꯭ꯌꯨꯁ ꯂꯥꯏꯚꯄꯨ ꯇꯥꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤ ꯁꯣꯛ 2026 ꯏꯉꯥꯒꯤ 4ꯅꯤ ꯄꯥꯟꯕ ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯔꯥꯁꯤ 12ꯒꯤ ꯑꯐ ꯐꯠꯇꯒꯤ ꯐꯣꯟ ꯈꯪꯍꯟꯖꯔꯤ꯫ ꯑꯍꯥꯟꯕꯗ ꯃꯦꯁ ꯔꯥꯁꯤ, ꯈꯣꯏꯁꯥꯎꯅꯕꯅ ꯐꯥꯊꯔꯕꯗꯤ ꯍꯛꯆꯥꯡ ꯅꯨꯡꯉꯥꯏꯒꯅꯤ, ꯈꯟꯊꯗ꯭ꯔꯒꯗꯤ ꯃꯌꯦꯡ ꯇꯥꯔꯣꯏ꯫ ꯑꯔꯪ ꯑꯔꯥꯛ ꯂꯧꯁꯤꯟꯕ ꯌꯥꯒꯅꯤ, ꯃꯤꯅ ꯏꯀꯥꯏ ꯈꯨꯝꯅꯕꯤꯒꯅꯤ꯫ ꯂꯩꯁꯥ ꯄꯥꯈꯪꯒꯤ ꯑꯣꯏꯅ ꯉꯥꯡꯕ ꯁꯛꯄ ꯄꯛꯆꯒꯅꯤ꯫ ꯊꯧꯅꯤ ꯄꯣꯠꯂꯝꯅ ꯂꯩ, ꯆꯤꯅꯤ ꯑꯉꯥꯡꯕ꯫ ꯃꯊꯪꯗ ꯕꯤꯁ ꯔꯥꯁꯤ, ꯏꯉꯥꯒꯤ 4ꯅꯤ ꯄꯥꯟꯕ ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯕꯤꯁ ꯔꯥꯁꯤꯒꯤ ꯐꯣꯟꯁꯤ ꯂꯧꯁꯤꯡ ꯐꯨꯗꯣꯛꯄ ꯈꯔ ꯋꯥꯠꯂꯕꯁꯨ ꯅꯤꯡꯕꯗꯤ ꯊꯨꯡꯒꯅꯤ꯫ ꯑꯉꯝꯕꯅ ꯆꯥꯟꯕꯤꯒꯅꯤ꯫ ꯏꯆꯨ ꯇꯥꯅ ꯊꯕꯛ ꯇꯧꯕ ꯉꯝꯒꯅꯤ꯫ ꯌꯦꯠꯅꯕꯗ ꯃꯥꯏꯊꯤꯕ ꯂꯩꯔꯣꯏ꯫ ꯂꯩꯁꯥ ꯄꯥꯈꯪꯒꯤ ꯑꯣꯏꯅ ꯃꯥꯏ ꯄꯥꯛꯆꯒꯅꯤ꯫ ꯊꯧꯅꯤ ꯄꯣꯠꯂꯝꯅ ꯂꯩ ꯅꯥꯄꯨ ꯃꯆꯨ ꯑꯗꯨꯒ ꯀꯤꯁꯃꯤꯁ꯫ ꯃꯊꯪꯗ ꯃꯤꯊꯨꯟ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯃꯤꯊꯨꯟ ꯔꯥꯁꯤꯒꯤ ꯐꯣꯟꯁꯤ ꯂꯧꯁꯤꯡ ꯆꯥꯎꯒꯅꯤ꯫ ꯑꯐꯕ ꯊꯕꯛ ꯄꯥꯡꯕꯗ ꯑꯆꯨꯝꯕꯅ ꯃꯥꯡꯑꯣꯏꯅꯧ, ꯃꯥꯏꯊꯤꯕ ꯂꯩꯔꯣꯏ, ꯃꯤꯌꯥꯝꯅꯁꯨ ꯇꯦꯡꯕꯥꯡꯅꯤꯡꯒꯅꯤ꯫ ꯍꯨꯔꯥꯜꯂꯕꯗꯤ ꯇꯥꯊꯤ꯫ ꯂꯩꯁꯥ ꯄꯥꯈꯪꯒꯤ ꯑꯣꯏꯅ ꯃꯥꯏ ꯄꯥꯛꯆꯒꯅꯤ꯫ ꯊꯧꯅꯤ ꯄꯣꯠꯂꯝꯅ ꯂꯩ ꯍꯤꯒꯣꯛ꯫ ꯃꯊꯪꯗ ꯀꯔꯀꯠ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯀꯔꯀꯠ ꯔꯥꯁꯤꯒꯤ ꯐꯣꯟꯁꯤ ꯍꯛꯆꯥꯡꯁꯨ ꯅꯨꯡꯉꯥꯏꯖꯕ, ꯃꯤꯌꯥꯝꯅꯁꯨ ꯄꯥꯝꯅꯕ ꯑꯃꯗꯤ ꯅꯨꯡꯁꯤꯕ ꯃꯔꯨꯞ ꯐꯪꯖꯕ ꯅꯨꯃꯤꯠꯅꯤ꯫ ꯅꯣꯜꯂꯨꯛꯄ ꯍꯩꯇ꯭ꯔꯕꯗꯤ ꯆꯥꯗꯤꯡ ꯍꯦꯟꯕꯗꯤ ꯁꯣꯏꯗ꯭ꯔꯦ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝꯅ ꯂꯩ ꯑꯃꯗꯤ ꯆꯤꯅꯤ ꯑꯉꯥꯡꯕ꯫ ꯃꯊꯪꯗ ꯁꯤꯡꯍ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯁꯤꯡꯍ ꯔꯥꯁꯤꯒꯤ ꯐꯣꯟꯁꯤ ꯊꯧꯅꯥ ꯐꯨꯗꯣꯛꯅ ꯊꯧ ꯄꯥꯡꯕꯅ ꯅꯊꯛ ꯊꯣꯡꯕꯅ ꯆꯥꯟꯕꯤꯒꯅꯤ꯫ ꯄꯣꯔꯝ ꯁꯤꯟꯗꯣꯛꯄ, ꯉꯥꯡꯕ ꯁꯛꯄ ꯍꯩꯒꯅꯤ, ꯌꯦꯠꯅꯕꯗꯤ ꯌꯥꯎꯔꯨꯅꯨ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯒꯅꯤ꯫ ꯊꯧꯅꯤ ꯄꯣꯠꯂꯝ ꯂꯩ ꯍꯤꯒꯣꯛ꯫ ꯃꯊꯪꯗ ꯀꯩꯅꯥ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯀꯩꯅꯥ ꯔꯥꯁꯤꯒꯤ ꯐꯣꯟꯁꯤ ꯂꯥꯏꯕꯛ ꯐꯕꯇ ꯅꯠꯇꯅ ꯁꯦꯟ ꯊꯨꯝꯒꯤ ꯊꯕꯛꯇ ꯀꯥꯟꯅꯕ ꯅꯨꯃꯤꯠꯅꯤ꯫ ꯊꯥꯖꯗꯅ ꯑꯣꯏꯔꯕꯁꯨ ꯐꯪꯒꯅꯤ꯫ ꯊꯧꯅꯤ ꯂꯧꯁꯤꯡ ꯆꯥꯎꯒꯅꯤ, ꯑꯐꯥ ꯑꯄꯨꯟꯗꯤ ꯂꯩ, ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ꯫ ꯊꯧꯅꯤ ꯄꯣꯠꯂꯝꯅ ꯂꯩ ꯍꯤꯒꯣꯛ꯫ ꯃꯊꯪꯗ ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯇꯨꯂꯥ ꯔꯥꯁꯤꯒꯤ ꯐꯣꯟꯁꯤ ꯑꯁꯥ ꯆꯥꯎꯕꯅ ꯍꯦꯟꯅ ꯀꯥꯟꯅꯒꯅꯤ꯫ ꯃꯤꯌꯥꯝꯒꯤ ꯃꯇꯦꯡꯅ ꯅꯨꯡꯉꯥꯏꯖꯧ ꯍꯥꯏꯕꯁꯨ ꯂꯩ꯫ ꯍꯛꯆꯥꯡꯁꯨ ꯈꯤꯡꯒꯅꯤ꯫ ꯑꯗꯨꯕꯨ ꯅꯆꯥ ꯅꯅꯥꯏꯗ ꯍꯨꯔꯥꯟꯕꯗꯤ ꯇꯥꯊꯤꯕꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝꯅ ꯂꯩ ꯍꯤꯒꯣꯛ꯫ ꯃꯊꯪꯗ ꯕ꯭ꯔꯤꯁꯤꯛ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯕ꯭ꯔꯤꯁꯤꯛ ꯔꯥꯁꯤꯒꯤ ꯐꯣꯟꯁꯤ ꯄꯥꯏꯔꯛꯀꯤ ꯂꯧꯁꯤꯡ ꯁꯣꯜꯂꯤ꯫ ꯃꯤꯀꯣꯛ ꯊꯣꯡꯕ ꯋꯥꯕ ꯅꯨꯃꯤꯠꯅꯤ꯫ ꯊꯧꯅꯥ ꯐꯨꯗꯣꯛꯂꯕꯗꯤ ꯉꯝꯕꯤꯅꯕꯗꯤ ꯂꯩꯔꯣꯏ꯫ ꯍꯛꯆꯥꯡꯁꯨ ꯅꯨꯡꯉꯥꯏꯕ ꯍꯦꯟꯒꯅꯤ꯫ ꯂꯩꯁꯥ ꯄꯥꯈꯪꯒꯤ ꯑꯣꯏꯅ ꯅꯤꯡꯕ ꯃꯄꯥ ꯆꯥꯅꯔꯣꯏ꯫ ꯊꯧꯅꯤ ꯄꯣꯠꯂꯝꯅ ꯂꯩ ꯅꯥꯄꯨ ꯑꯃꯗꯤ ꯀꯤꯁꯃꯤꯁ꯫ ꯃꯊꯪꯗ ꯙꯅꯨ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯙꯅꯨ ꯔꯥꯁꯤꯒꯤ ꯐꯣꯟꯁꯤ ꯑꯔꯨꯕ ꯊꯕꯛ ꯄꯥꯏꯕꯗꯅ ꯐꯩ꯫ ꯇꯉꯥꯏ ꯐꯗ꯭ꯔꯕꯗꯤ ꯂꯧꯁꯤꯡ ꯆꯥꯎꯕ ꯃꯤꯒ, ꯁꯣꯔꯤ, ꯑꯔꯨꯕ ꯊꯕꯛ ꯄꯥꯏꯗꯕꯅ ꯐꯩ ꯍꯥꯏꯕ꯫ ꯑꯔꯨꯕ ꯊꯕꯛ ꯄꯥꯏꯗꯕꯅ ꯐꯩ꯫ ꯇꯉꯥꯏ ꯐꯗ꯭ꯔꯕꯗꯤ ꯂꯧꯁꯤꯡ ꯆꯥꯎꯕ ꯃꯤꯒ ꯂꯣꯏꯅꯕ ꯐꯩ꯫ ꯃꯥꯡꯖꯤꯟꯁꯨ ꯊꯥꯔꯣꯏꯗꯕ ꯅꯨꯃꯤꯠꯅꯤ꯫ ꯃꯤꯆꯪ ꯇꯥꯡꯒꯅꯤ꯫ ꯂꯩꯁꯥ ꯄꯥꯈꯪꯒꯤ ꯑꯣꯏꯅ ꯅꯁꯥꯒꯤꯗ ꯈꯟꯒꯅꯨ꯫ ꯊꯧꯅꯤ ꯄꯣꯠꯂꯝꯅ ꯂꯩ ꯅꯥꯄꯨ ꯑꯃꯗꯤ ꯀꯤꯁꯃꯤꯁ꯫ ꯃꯊꯪꯗ ꯃꯀꯔ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯃꯀꯔ ꯔꯥꯁꯤꯒꯤ ꯐꯣꯜ, ꯅꯤꯡꯕ ꯃꯄꯥ ꯆꯥꯕ, ꯋꯥꯈꯜ ꯊꯣꯛꯄ, ꯅꯛꯅꯕꯒꯤ ꯃꯇꯦꯡ ꯐꯪꯕ ꯑꯃꯗꯤ ꯂꯧꯁꯤꯡ ꯆꯥꯎꯕ ꯅꯨꯃꯤꯠꯅꯤ꯫ ꯍꯨꯔꯥꯟꯕꯅꯗꯤ ꯅꯔꯟꯗ ꯃꯤꯇꯥꯕ ꯂꯦꯞꯇꯦ, ꯆꯦꯛꯁꯤꯜꯂꯨ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝꯅ ꯂꯩ ꯑꯉꯧꯕ ꯑꯃꯗꯤ ꯆꯦꯡ꯫ ꯃꯊꯪꯗ ꯀꯨꯝꯚ ꯔꯥꯁꯤ, ꯉꯁꯤ ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯀꯨꯝꯚ ꯔꯥꯁꯤꯒꯤ ꯐꯣꯟꯁꯤ ꯑꯅꯧꯕ ꯑꯁꯥꯒ ꯂꯣꯏꯅꯅ ꯊꯧ ꯄꯥꯛ ꯃꯄꯨꯡ ꯐꯥꯒꯅꯤ, ꯅꯤꯡꯕꯁꯨ ꯊꯨꯡꯒꯅꯤ꯫ ꯃꯤꯌꯥꯝ ꯑꯃꯗꯤ ꯅꯊꯛ ꯊꯣꯡꯕꯅꯁꯨ ꯊꯣꯏꯅ ꯆꯥꯜꯂꯤ, ꯅꯥꯄꯟꯗꯤ ꯇꯥꯊꯤ꯫ ꯂꯩꯁꯥ ꯄꯥꯈꯪꯒꯤ ꯑꯣꯏꯅ ꯅꯨꯡꯁꯤ ꯃꯔꯤ ꯐꯒꯅꯤ꯫ ꯊꯧꯅꯤ ꯄꯣꯠꯂꯝꯅ ꯂꯩ, ꯆꯤꯅꯤ ꯑꯉꯥꯡꯕ꯫ ꯃꯊꯪꯗ ꯃꯤꯅ ꯔꯥꯁꯤ, ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯃꯤꯅ ꯔꯥꯁꯤꯒꯤ ꯐꯣꯟ ꯇꯥꯃꯤꯟꯅꯔꯁꯤ꯫ ꯑꯁꯥꯎꯕꯅ ꯇꯥꯊꯤꯕ, ꯍꯣꯌꯥ ꯐꯕꯅ ꯃꯇꯝ ꯃꯥꯡꯕ, ꯍꯦꯟꯅ ꯃꯥꯡꯕ, ꯑꯉꯝꯕꯅ ꯇꯥꯊꯤꯕ ꯂꯩꯔꯤ꯫ ꯏꯃꯨꯡ ꯃꯅꯨꯡ, ꯑꯔꯤꯕ ꯃꯔꯨꯞꯅꯗꯤ ꯇꯦꯡꯕꯥꯡꯕꯤꯒꯅꯤ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯒꯅꯤ꯫ ꯑꯗꯨꯒ ꯊꯧꯅꯤ ꯄꯣꯠꯂꯝꯅ ꯂꯩ ꯑꯃꯗꯤ ꯆꯤꯅꯤ ꯑꯉꯥꯡꯕ꯫ ꯃꯇꯥꯡꯁꯤꯗ ꯉꯁꯤ ꯖꯨꯟꯒꯤ ꯇꯥꯔꯤꯛ 18 ꯁꯒꯣꯜꯁꯦꯟ ꯅꯨꯃꯤꯠꯀꯤ ꯔꯥꯁꯤꯒꯤ ꯑꯐ ꯐꯠꯇ ꯐꯣꯟ ꯈꯪꯍꯟꯖꯕ ꯂꯣꯏꯁꯤꯟꯖꯔꯦ꯫ ꯃꯌꯥꯝꯕꯨ ꯑꯃꯨꯛ